mayambu ahan maktada warina chomgi maikidigi ikok no na taram no sheri aikhoina ngasisu full story wari ma miyam gi damakta khudol tam janaba aikhoina pujarali tabirasi aikhoina pujaraka full story wari da khong makak thengnaba wari ase aseng ma thodokta khajitang yufam ojraga sagachabu wari ni tabirasi khong makak thengnaba har wari sigi full story numidangi matam yamna kanna thengla phawbada machanupa halaktabada mama na mabu ngairi mapanda laten thomoi me paiduna machanupa halakpa ngairi phana kuina halakhide adabu pungkhamig matungdadi masa pamba chotlaga machanupa na nawase mayum nhalai nanawna sumangda heleblebaga mama na mabu ngangi chak chana bachatpabu atu yamna kuibra nangi napa na yumda leite haduna nang neibu kidabani karigino ayuk nongan thokraga hojik numidang thela kan halai sibu haduna mama na mabu ngangi nanawmi ku amromdi wa mat ngangde kari mat khomde mama na hanjin mabu toina sei ngangli matamasida nanawna mangun ga khalak tingai man mama da harami ima ai theng jo halakle ima gi khojule kham haibra kaino adu ki thadok piyoba masano pagi wahi sida mama ngak sungai karigi aduna karigi machano pana khome ima tawra tawbiyuse isa su ingi se amuka tawbiyoba haduna mama da harakka matamasida mama se jingnaba phawi machano pagi apama gi matungina macha sina khara thena halakpanina machana pamjaba simana tawbire aduga machano pana mangonda ka khalak tingai mangondari de phamlaga machano pan mama da wa kaya mari ima nasise chak chana ba chattu matamda khudong thiba thodok mathang adum thokre masida sunatna akhoi gi imana ba thoibado hojik kari oramgani magi pum kari oigani haba tam mangamdre macha gi wahayasina mama ba hena singna halli pakhalali mama na yamna phingna hangi e thoibadi kedoraba haduna hangi masidagini machanu na nawasina thoiba makhoi nangsi ayuki matamda chak chana chalubagi thodok singase mana tamba hore thoiba matam khara hostel na leirubani suti thorokpa matam sida mama na sing punda bu kuireng sidi pulasi haduna matam lepnaraga makhoi se chakcha haijana bagi program sinmani makhoi ga chak chana godriba location se chu makhoi chap chana lepte yum su asidani asaidani adum haramlaga makhoi na gari macha ahum ga loinana chana thakna posai sing pun hapchilaga thakna ising thong thakna punna puraga makhoi lakhibani asumna makhoi na mathang asum lakka matam sida khara khudong chaga mafum ase adum thirakpada mafum si phanam sangna chatkre aduga kona thangda amanu jingsilaga leiba mayam lukum mana khangnariba chingya asida makhoina chak chana basi asida tawra siadun lepna khibani yam nemba chingdum macha amalei mafum ase yam su phajai masida makhoina thong thakna batai posai kaya ama langna duna siam sari matam asida thoibisu yumlomda laktabsu kuiba asikumba chingya tamyagi phajabasi ubmatam damhak pungning huna nungai jarami kharana insang semba kharana sing thektuna chak thongna ba thorang sin balang loikre thoibisu makhoi gi manakta leiduna ngak tang mateng palami chingkhong chingya asigi phajaba kaya asina thoibase pungaw ngawrare magi mitajaba magi ngawjaba mataw sidna nawna harami nangdi asiguma chingkhong chingya se nakhoi mana nongta thadabani ngasidi pening hawro phajabra kyam phajage haduna hangli thoibana hai mausagi phajabase atona ni thije aide muktasu chatpasu phangde pilingai iman su yaraktabani ngasidi masida lakka matamda yam nungai haduna makse adum lerambadagi mafam masi akoibsingda chaningmagi apamasu mana phawrari nanawna hari mafamsi aisu amukta lakde imana bataidi hana lakpa yawra male ado ibani saipaw thoise aisu kaigunu khanlamlaga ibani yengseba ngaktang ngayuko asumna habada thoiba ngairamani nanawna somda posayate langba sem saba tawringai thoibusu adum tamna khongthang se thangduna thoki masidagi makhoigi manaktagi thoiba phanama lapkhibani asum chatpada phajaba nuksina liri humma matam sida magi puning hakchang se itit tekhalle adabu kariguma shawma mana mabu puduna chatpagum thoibase maike yamda sum challe una wana sing haidok makutta baiba sayamana kan sanaduna adum chakhibsina hosiki thoibase phanam lapkhre kona thangdadi hek singadagi makhong maya inak nakna noba pambi ma hauribase mana ure noba pambi se hek makhongdagina maton phawba mana pungna haurari masi uba matam sida thoibana noba pambi ora manini makhongna pukhi macha amsu leini thoiba pukhi sig manak tamna tama changi
ꯑꯗꯨꯒ ꯅꯣꯕꯥꯞ ꯄꯥꯟꯕ꯭ꯔꯥ ꯍꯥꯏꯗꯨꯅꯁꯨ ꯃꯥꯅ ꯌꯦꯡꯉꯤ ꯅꯣꯕꯥꯞ ꯄꯥꯟꯕ ꯃꯇꯝ ꯅꯠꯇꯕꯅꯤꯅ ꯍꯩꯔꯣꯟꯒꯨꯝꯕ ꯄꯥꯟꯕ꯭ꯔꯥ ꯍꯥꯏꯗꯨꯅꯁꯨ ꯃꯥꯅ ꯌꯦꯡꯉꯤ ꯑꯗꯨꯕꯨ ꯀꯔꯤꯃꯠꯇ ꯄꯥꯟꯗꯦ ꯄꯥꯟꯗꯕꯗꯒꯤ ꯄꯨꯈꯤ ꯑꯁꯤ ꯎꯕ ꯃꯇꯝ ꯑꯁꯤꯗ ꯏꯁꯤꯡ ꯑꯁꯤꯗ ꯃꯍꯥꯛꯅ ꯃꯈꯨꯠ ꯑꯁꯤ ꯍꯥꯏꯐꯦꯠꯇꯪ ꯀꯟꯗꯨꯅ ꯇꯞꯅ ꯇꯞꯅ ꯁꯥꯟꯅꯔꯤ ꯏꯁꯤꯡ ꯑꯁꯤ ꯏꯔꯨ ꯂꯨꯏ ꯄꯨꯈꯤ ꯑꯁꯤꯒꯤ ꯃꯌꯥꯏꯗ ꯀꯔꯤꯒꯨꯝꯕ ꯑꯃꯠꯇ ꯐꯥꯎꯕ ꯇꯥꯗꯦ ꯑꯁꯨꯝꯅ ꯃꯍꯥꯛꯅ ꯏꯁꯤꯡ ꯑꯁꯤ ꯇꯞꯅ ꯇꯞꯅ ꯀꯟꯗꯨꯅ ꯁꯥꯟꯅꯔꯤꯉꯩ ꯃꯇꯝ ꯑꯁꯤꯗꯅꯤ ꯃꯤꯀꯨꯞ ꯈꯔꯒꯤ ꯃꯇꯨꯡꯗꯗꯤ ꯊꯣꯏꯕꯒꯤ ꯃꯤꯠꯇ ꯀꯔꯤꯒꯨꯝꯕ ꯑꯃꯈꯛ ꯎꯔꯛꯏ ꯏꯁꯤꯡ ꯑꯁꯤꯒꯤ ꯃꯅꯨꯡꯗꯒꯤ ꯄꯣꯠꯁꯛ ꯑꯃꯈꯛ ꯇꯞꯅ ꯇꯞꯅ ꯇꯥꯎꯈꯠꯂꯛꯄꯁꯤ ꯊꯣꯏꯕꯅ ꯎꯔꯨꯕꯅꯤ ꯄꯣꯠꯁꯛ ꯑꯁꯤ ꯑꯇꯩ ꯀꯔꯤꯃꯠꯇ ꯅꯠꯇꯦ ꯃꯤꯑꯣꯏꯕꯒꯤ ꯈꯣꯡ ꯑꯃꯒꯤ ꯃꯀꯛꯅꯤ ꯈꯣꯡꯒꯤ ꯈꯣꯡꯁꯥꯗꯒꯤꯅ ꯈꯨꯕꯣꯝ ꯐꯥꯎꯕꯇꯪꯒꯤꯅꯤ ꯈꯣꯡ ꯃꯀꯛ ꯑꯁꯤ ꯃꯁꯤ ꯈꯪꯍꯧ ꯎꯕ ꯃꯇꯝ ꯑꯁꯤꯗ ꯊꯣꯏꯕꯁꯨ ꯃꯅꯥꯛꯇ ꯇꯥꯎꯈꯠꯂꯛꯄꯅꯤꯅ ꯀꯩꯅꯣ ꯁꯤꯕꯣ ꯆꯥꯒꯦꯔꯥ ꯍꯥꯏꯗꯨꯅ ꯃꯥꯒꯤ ꯃꯈꯨꯠ ꯑꯁꯤꯅ ꯇꯥꯞ ꯄꯥꯏꯗꯨꯅ ꯊꯥꯡꯒꯠꯂꯨꯏ ꯃꯇꯝ ꯑꯁꯤꯗ ꯈꯨꯕꯣꯝ ꯋꯥꯏꯒꯤ ꯃꯇꯦꯛ ꯑꯗꯨꯗ ꯏꯅ ꯄꯨꯡꯉꯥꯡ ꯉꯥꯡꯅ ꯂꯩꯔꯤꯕ ꯃꯇꯧ ꯑꯁꯤ ꯎꯕꯗꯗꯤ ꯄꯣꯠꯁꯛ ꯑꯗꯨꯕꯨ ꯄꯥꯏꯅ ꯄꯥꯏꯅ ꯊꯣꯏꯕ ꯀꯤꯕꯅ ꯃꯥꯒꯤ ꯃꯁꯥ ꯄꯨꯝꯕ ꯅꯤꯛꯈꯤ ꯀꯩꯅꯣ ꯁꯤꯗꯤ ꯀꯅꯥꯒꯤ ꯈꯣꯡ ꯃꯀꯛꯅꯣ ꯍꯥꯏꯗꯨꯅ ꯄꯣꯠꯁꯛ ꯑꯁꯤ ꯄꯥꯏꯅ ꯄꯥꯏꯕ ꯃꯁꯥ ꯄꯨꯝꯕ ꯅꯤꯛꯈ꯭ꯔꯦ ꯃꯁꯤꯗꯒꯤ ꯀꯨꯏꯍꯧꯗꯦ ꯄꯟꯊꯗꯦ ꯊꯣꯏꯕ ꯃꯁꯥꯁꯤ ꯅꯤꯛꯅ ꯅꯤꯛꯅ ꯃꯥꯒꯤ ꯃꯃꯤꯠ ꯃꯅꯥ ꯑꯁꯤ ꯆꯞ ꯆꯞ ꯌꯨꯈꯠꯂꯛꯏ ꯑꯗꯨꯒ ꯉꯥꯏꯍꯥꯛꯇꯪꯒꯤ ꯃꯇꯨꯡꯗꯗꯤ ꯃꯆꯤꯟꯗꯒꯤ ꯀꯣꯡꯒꯣꯟ ꯐꯥꯎꯕ ꯑꯣꯔꯛꯇꯨꯅ ꯊꯣꯏꯕ ꯃꯐꯝ ꯑꯁꯤꯃꯛꯇꯗ ꯑꯗꯨꯝ ꯇꯥꯔꯒ ꯂꯩꯈꯤꯔꯝꯃꯤ ꯃꯥꯅ ꯇꯥꯈꯤꯕ ꯃꯇꯝ ꯑꯁꯤꯗ ꯃꯃꯥꯟꯅꯕꯁꯤꯡ ꯑꯇꯩ ꯀꯅꯥꯃꯠꯇꯅ ꯎꯗꯦ ꯀꯅꯥꯃꯠꯇꯅ ꯈꯪꯗꯦ ꯃꯈꯣꯏꯗꯤ ꯑꯁꯣꯝꯗ ꯊꯣꯡ ꯊꯥꯛꯇꯨꯅ ꯄꯣꯠꯆꯩ ꯀꯌꯥ ꯑꯃ ꯂꯥꯡꯂꯤꯕꯅꯤ ꯅꯅꯥꯎꯁꯨ ꯉꯥꯏꯍꯥꯛꯇꯪ ꯃꯃꯥꯟꯅꯕ ꯑꯇꯩꯒꯤ ꯃꯇꯦꯡ ꯄꯥꯡꯂꯝꯂꯕ ꯇꯨꯡꯗ ꯊꯣꯏꯕꯗꯨ ꯃꯥꯅ ꯊꯤꯔꯛꯏ ꯑꯁꯣꯝ ꯆꯠꯁꯦ ꯍꯥꯏꯔꯝꯕꯅꯤꯅꯦ ꯀꯗꯣꯝ ꯆꯠꯈꯤꯕꯅꯣ ꯅꯨꯄꯥꯗꯨꯕꯨ ꯍꯥꯏꯗꯨꯅ ꯃꯍꯥꯛꯅ ꯀꯣꯏꯔꯤ ꯂꯩꯗꯨꯅ ꯌꯦꯡꯂꯛꯏ ꯑꯗꯨꯕꯨ ꯃꯥꯅ ꯌꯦꯡꯂꯛꯄ ꯃꯇꯝ ꯑꯁꯤꯗ ꯊꯣꯏꯕꯗꯤ ꯎꯗ꯭ꯔꯦ ꯅꯨꯄꯥ ꯑꯁꯤꯗꯤ ꯆꯤꯡꯌꯥꯒꯤ ꯐꯖꯕꯁꯤ ꯎꯕꯗ ꯃꯥꯗꯤ ꯉꯥꯎꯔ ꯃꯥꯜꯂꯤꯅꯦ ꯀꯗꯣꯝ ꯆꯠꯈ꯭ꯔꯕꯅꯤꯅꯦ ꯍꯥꯏꯗꯨꯅ ꯉꯥꯏꯍꯥꯛꯇꯪꯁꯨ ꯃꯍꯥꯛ ꯊꯧꯋꯥ ꯁꯥꯔꯨꯗꯕꯅꯤ ꯑꯗꯨꯕꯨ ꯆꯥꯛ ꯂꯣꯏꯔꯕ ꯃꯇꯝ ꯑꯁꯤ ꯐꯥꯎꯕꯗ ꯊꯣꯏꯕꯅ ꯍꯜꯂꯛꯇꯕꯁꯤꯗꯗꯤ ꯃꯃꯥꯟꯅꯕꯁꯤꯡ ꯑꯇꯩꯗꯣ ꯊꯣꯏꯕ ꯀꯧꯔꯨꯁꯤ ꯍꯥꯏꯗꯨꯅ ꯃꯈꯣꯏꯅ ꯊꯣꯏꯕ ꯍꯥꯏꯗꯨꯅ ꯀꯟꯅ ꯀꯟꯅ ꯀꯧꯅꯔꯛꯏ ꯑꯗꯨꯕꯨ ꯊꯣꯏꯕ ꯈꯨꯝꯂꯛꯄ ꯀꯧꯕ ꯂꯩꯈꯤꯗꯦ ꯇꯥꯁꯨ ꯇꯥꯈꯤꯗꯦ ꯀꯣꯟꯅꯊꯪꯗ ꯃꯈꯣꯏꯅ ꯀꯧꯅ ꯊꯣꯏꯕꯕꯨ ꯀꯣꯏꯊꯤ ꯊꯤꯔꯛꯄ ꯃꯇꯝ ꯑꯁꯤꯗꯗꯤ ꯅꯣꯕꯥꯞ ꯄꯥꯝꯕꯤ ꯍꯧꯔꯤꯕ ꯄꯨꯈ꯭ꯔꯤ ꯑꯗꯨꯒꯤ ꯃꯄꯥꯟꯃꯛꯇꯗ ꯊꯣꯏꯕꯅ ꯇꯥꯔꯒ ꯂꯩꯔꯤꯕꯁꯤ ꯃꯈꯣꯏꯅ ꯎꯔꯝꯃꯤ ꯃꯁꯤꯗꯒꯤ ꯃꯈꯣꯏꯅ ꯌꯥꯝꯅ ꯐꯤꯡꯅ ꯆꯦꯟꯁꯤꯜꯂꯛꯇꯨꯅ ꯊꯣꯏꯕ ꯀꯧꯗꯨꯅ ꯊꯣꯏꯕꯕꯨ ꯂꯥꯏꯀꯟꯅꯔꯝꯃꯤ ꯄꯨꯈ꯭ꯔꯤ ꯑꯗꯨꯒꯤ ꯏꯁꯤꯡꯅ ꯐꯥꯎꯕ ꯃꯥꯕꯨ ꯃꯔꯥꯏꯕꯛꯇ ꯊꯥꯕꯤꯗꯨꯅ ꯊꯣꯏꯕꯁꯦ ꯍꯥꯏꯗꯨꯅ ꯍꯧꯒꯠꯍꯜꯂꯤ ꯑꯗꯨꯕꯨ ꯊꯣꯏꯕ ꯉꯥꯏꯍꯥꯛꯇꯪꯗꯤ ꯋꯥꯈꯜ ꯇꯥꯔꯛꯈꯤꯗꯦ ꯃꯆꯤꯜ ꯑꯗꯣ ꯀꯣꯡꯒꯣꯟ ꯈꯔ ꯀꯥꯕꯗꯧꯅ ꯇꯧꯔꯤꯕꯁꯤꯁꯨ ꯃꯈꯣꯏꯅ ꯎꯔꯝꯃꯤ ꯑꯁꯨꯝꯅ ꯃꯈꯣꯏꯅ ꯂꯥꯏꯀꯟꯅꯕ ꯌꯥꯕ ꯂꯥꯏꯀꯟꯅꯔꯕ ꯇꯨꯡꯗꯗꯤ ꯉꯥꯏꯍꯥꯛꯇꯪꯒꯤ ꯃꯇꯨꯡꯗ ꯊꯣꯏꯕ ꯋꯥꯈꯜ ꯇꯥꯔꯛꯏ ꯋꯥꯈꯜ ꯇꯥꯔꯛꯄꯗ ꯊꯣꯏꯕ ꯃꯥꯒꯤ ꯃꯁꯥ ꯄꯨꯝꯕ ꯅꯤꯛꯈꯤꯔꯝꯃꯤ ꯌꯥꯝꯅ ꯀꯤꯈꯤꯔꯝꯃꯤ ꯃꯃꯥꯟꯅꯕ ꯅꯅꯥꯎꯅ ꯃꯉꯣꯟꯗ ꯉꯥꯇꯍꯜꯂꯒ ꯀꯩꯗꯧꯔꯒꯦ ꯅꯪꯕꯨ ꯑꯩꯒ ꯄꯨꯟꯅ ꯆꯠꯃꯤꯟꯅꯁꯤ ꯍꯥꯏꯔꯒ ꯅꯇꯣꯝ ꯆꯠꯂꯤꯗꯤ ꯀꯩꯒꯤꯅꯣ ꯅꯪ ꯀꯩꯗꯧꯔꯒꯦ ꯍꯥꯏꯗꯨꯅ ꯍꯪꯉꯤ ꯊꯣꯏꯕ ꯃꯃꯥꯟꯅꯕꯁꯤꯡ ꯑꯗꯨ ꯎꯕ ꯐꯥꯎꯕꯗ ꯃꯥꯁꯤ ꯌꯥꯝꯅ ꯀꯤꯔꯝꯃꯤ ꯑꯩ ꯀꯤꯖꯩ ꯍꯥꯏꯗꯨꯅ ꯃꯃꯥꯟꯅꯕꯁꯤꯡ ꯑꯗꯨꯕꯨ ꯃꯥꯅ ꯀꯟꯅ ꯀꯣꯜꯂꯤ ꯑꯗꯨꯒ ꯑꯀꯣꯏꯕꯁꯤꯗ ꯃꯥꯒꯤ ꯃꯤꯠꯌꯦꯡ ꯑꯁꯤꯅ ꯀꯣꯏꯔꯦ ꯂꯩꯗꯨꯅ ꯌꯦꯡꯂꯤ ꯉꯁꯥꯏ ꯎꯈꯤꯕ ꯈꯣꯡ ꯃꯀꯛ ꯑꯗꯨꯒ ꯀꯔꯤꯒꯨꯝꯕ ꯁꯛꯇꯝ ꯈꯔꯅꯁꯨ ꯁꯍꯨꯝ ꯈꯔꯅꯁꯨ ꯃꯥꯕꯨ ꯁꯨꯝ ꯀꯧꯕꯗꯧꯅ ꯇꯧꯔꯤ ꯃꯁꯤꯅꯅꯤ ꯊꯣꯏꯕꯅ ꯍꯦꯟꯅ ꯋꯥꯔꯤꯕ ꯃꯈꯣꯏꯁꯤꯡ ꯑꯁꯤ ꯄꯟꯊꯗꯦ ꯌꯥꯝꯅ ꯊꯨꯅ ꯃꯈꯣꯏꯒꯤ ꯆꯥꯛ ꯆꯥꯐꯝ ꯑꯊꯣꯝ ꯇꯝꯅ ꯊꯣꯏꯕꯕꯨ ꯄꯨꯅꯕ ꯇꯧꯏ ꯃꯈꯣꯏꯅ ꯉꯥꯍꯜꯂꯒ ꯊꯣꯏꯕꯕꯨ ꯄꯨꯔꯒ ꯂꯥꯛꯄ ꯃꯇꯝ ꯑꯁꯤꯗ ꯊꯣꯏꯕꯁꯦ ꯄꯪꯀꯞꯇ ꯀꯞꯄꯤ ꯇꯨꯡ ꯍꯟꯅ ꯑꯃꯨꯛ ꯌꯦꯡꯉꯅꯤ ꯅꯥꯀꯟ ꯑꯃꯨꯛ ꯌꯦꯡꯉꯅꯤ ꯀꯔꯤꯒꯨꯝꯕ ꯑꯃ ꯃꯥꯒꯤ ꯇꯨꯡꯗ ꯏꯟꯅꯔꯛꯄꯒꯨꯝ ꯃꯥꯕꯨ ꯈꯨꯂꯥꯝ ꯇꯣꯏꯅ ꯀꯧꯕꯒꯨꯝ ꯊꯣꯏꯕ ꯌꯥꯝꯅ ꯄꯥꯈꯠꯂꯝꯃꯤ ꯌꯥꯝꯅ ꯋꯥꯔꯝꯃꯤ ꯃꯃꯥꯟꯅꯕ ꯅꯅꯥꯎꯅ ꯃꯈꯣꯏꯒꯤ ꯆꯥꯛ ꯆꯥꯐꯝ ꯊꯣꯡꯐꯝ ꯑꯗꯨ ꯌꯧꯗ꯭ꯔꯤ ꯐꯥꯎꯕꯗꯤ ꯆꯟꯅ ꯍꯪꯉꯤ ꯅꯪ ꯀꯩꯗꯧꯔꯒꯦ ꯅꯪ ꯅꯁꯥꯗꯨ ꯀꯩꯗꯧꯕ ꯌꯥꯎꯔꯒꯦ ꯀꯩꯅꯣ ꯅꯪ ꯇꯧꯔꯝꯃꯤꯁꯤꯕꯣ ꯍꯥꯏꯗꯨꯅ ꯍꯪꯉꯤ ꯑꯗꯨꯕꯨ ꯍꯪꯂꯤꯕꯁꯤꯡ ꯑꯗꯨꯒꯤ ꯄꯥꯎꯈꯨꯝ ꯑꯃꯠꯇ ꯐꯥꯎꯕ ꯊꯣꯏꯕꯅ ꯄꯤꯗꯦ ꯊꯣꯏꯕꯒꯤ ꯃꯁꯥꯁꯦ ꯑꯀꯤ ꯇꯨꯖꯨꯡꯕꯅ ꯃꯁꯥ ꯄꯨꯝꯕ ꯊꯛꯀꯠꯄꯒꯨꯝ ꯑꯗꯨꯝ ꯇꯧꯔꯤ ꯃꯈꯣꯏꯒꯤ ꯆꯥꯛ ꯆꯥꯐꯝ ꯑꯗꯨ ꯌꯧꯔꯦ ꯃꯐꯝ ꯑꯁꯤꯗ ꯃꯥꯕꯨ ꯐꯝꯍꯜꯂꯤ ꯃꯃꯥꯟꯅꯕꯁꯤꯡꯅ ꯊꯦꯝꯗꯨꯅ ꯋꯥ ꯍꯪꯉꯤ ꯀꯔꯤꯃꯠꯇ ꯄꯥꯎꯈꯨꯝ ꯄꯤꯗꯦ ꯃꯥꯒꯤ ꯃꯇꯧ ꯑꯁꯤꯗ ꯀꯔꯤꯒꯨꯝꯕ ꯈꯔ ꯊꯦꯡꯅꯔꯕ꯭ꯔꯥ ꯀꯔꯤꯒꯨꯝꯕ ꯈꯔ ꯑꯣꯛꯅꯔꯕ꯭ꯔꯥ ꯍꯥꯏꯕꯁꯦ ꯃꯃꯥꯟꯅꯕꯁꯤꯡꯒꯤ ꯃꯁꯥꯗꯁꯨ ꯆꯤꯡꯅꯕ ꯐꯥꯎꯏ ꯃꯔꯨꯑꯣꯏꯅ ꯅꯅꯥꯎꯅ ꯍꯦꯟꯅ ꯋꯥꯖꯔꯤꯕꯅꯤ ꯃꯃꯥꯅ ꯃꯥꯕꯨ ꯆꯤꯡꯗ ꯃꯥꯅ ꯆꯠꯇꯅꯕꯁꯨ ꯌꯥꯝꯅ ꯇꯣꯏꯅ ꯍꯥꯏꯈꯤꯕꯅꯤ ꯑꯗꯨꯕꯨ ꯃꯈꯣꯏꯅ ꯁꯨꯝ ꯆꯠꯈꯤꯕꯁꯤꯅ ꯃꯐꯝ ꯑꯁꯤ ꯌꯧꯈꯤꯕꯅꯤ ꯊꯣꯏꯕꯗꯤ ꯃꯇꯣꯝꯇꯁꯨ ꯄꯣꯛꯄꯅꯤ ꯀꯔꯤꯒꯨꯝꯕ ꯈꯨꯗꯣꯡꯊꯤꯕ ꯇꯥꯔꯒꯗꯤ ꯌꯨꯝꯒꯤ ꯃꯤꯁꯤꯡꯅ ꯀꯔꯤ ꯍꯥꯏꯒꯅꯤ ꯍꯥꯏꯕꯁꯤ ꯈꯜꯂꯨꯕ ꯃꯇꯝ ꯑꯁꯤꯗ ꯅꯅꯥꯎ ꯍꯦꯟꯅ ꯋꯥꯔꯝꯃꯤ ꯃꯈꯣꯏꯅ ꯉꯥꯏꯍꯥꯛꯇꯪ ꯊꯣꯏꯕꯕꯨ ꯋꯥꯈꯜ ꯇꯥꯔꯛꯅꯕ ꯊꯦꯝꯅꯧꯗꯨꯅ ꯋꯥꯔꯤ ꯁꯥꯔꯕ ꯇꯨꯡꯗꯗꯤ ꯆꯥꯛ ꯆꯥꯔꯁꯤ ꯍꯥꯏꯗꯨꯅ ꯆꯥꯛ ꯊꯤꯔꯛꯏ ꯊꯣꯏꯕ ꯍꯧꯖꯤꯛ ꯐꯥꯎꯕ ꯋꯥ ꯑꯃꯇ ꯉꯥꯡꯗꯦ ꯃꯃꯥꯟꯅꯕꯁꯤꯡꯅ ꯊꯦꯝꯂꯤ ꯀꯔꯤꯃꯇ ꯈꯟꯒꯅꯨꯁꯦ ꯀꯔꯤꯃꯇ ꯇꯧꯔꯣꯏꯁꯦ ꯍꯥꯏꯗꯨꯅ ꯍꯥꯏ ꯑꯗꯨꯕꯨ ꯃꯥꯒꯤ ꯋꯥꯈꯜꯗꯤ ꯇꯣꯉꯥꯟꯕ ꯋꯥꯈꯜ ꯑꯃꯅꯤ ꯃꯪꯂꯒ ꯑꯗꯨꯝ ꯂꯩꯔꯤ ꯆꯥꯛ ꯊꯤꯕ ꯂꯣꯏꯔꯗꯨꯅ ꯃꯈꯣꯏ ꯃꯤ ꯑꯅꯤ ꯑꯍꯨꯝ ꯄꯨꯜꯂꯒ ꯆꯥꯛ ꯆꯥꯅꯕ ꯁꯦꯝ ꯁꯥꯔꯛꯄ ꯃꯇꯝ ꯑꯁꯤꯗꯅꯤ ꯊꯣꯏꯕꯒ ꯃꯃꯥꯟꯅꯕ ꯑꯅꯤꯒ ꯆꯥꯛ ꯄꯨꯜꯂꯤ ꯑꯃꯅ ꯅꯥꯎꯅꯤ ꯑꯃꯅ ꯅꯨꯄꯥ ꯑꯃꯅꯤ
ꯃꯈꯣꯏꯅ ꯆꯥꯛ ꯆꯥꯐꯝ ꯑꯗꯨꯒꯤ ꯄꯨꯈꯝ ꯃꯊꯛ ꯑꯁꯤꯗ ꯏꯟꯁꯥꯡ ꯍꯩꯊꯔꯛꯄ ꯃꯇꯝ ꯑꯁꯤꯗ ꯃꯈꯣꯏꯅ ꯊꯣꯡꯂꯤꯕ ꯌꯦꯟ ꯑꯁꯤ ꯌꯦꯟ ꯃꯈꯣꯡ ꯑꯃꯈꯛ ꯍꯥꯞꯊꯔꯛꯄꯅꯤ ꯑꯗꯨꯕꯨ ꯍꯥꯞꯂꯛꯂꯤꯕ ꯌꯦꯟ ꯃꯈꯣꯡ ꯑꯁꯤ ꯊꯣꯏꯕꯒꯤ ꯃꯤꯠꯇꯗꯤ ꯉꯁꯥꯏ ꯃꯥꯅ ꯎꯈꯤꯕ ꯈꯣꯡ ꯃꯀꯛ ꯑꯗꯨ ꯑꯣꯏꯅ ꯎꯔꯝꯃꯤ ꯃꯁꯤꯗꯒꯤ ꯌꯦꯟ ꯃꯈꯣꯡ ꯑꯗꯨꯅ ꯄꯨꯈꯝ ꯑꯁꯤꯗ ꯍꯦꯛ ꯍꯥꯞꯊꯔꯛꯄꯗꯒꯤ ꯊꯣꯏꯕꯁꯦ ꯃꯁꯥ ꯑꯁꯤ ꯅꯤꯛꯈꯤꯗꯨꯅ ꯀꯟꯅ ꯂꯥꯎꯏ ꯑꯗꯨꯒ ꯌꯦꯟ ꯃꯈꯣꯡ ꯑꯁꯤ ꯃꯈꯨꯠꯇꯨꯅ ꯇꯥꯞ ꯄꯥꯏꯗꯨꯅ ꯌꯥꯝꯅ ꯀꯟꯅ ꯂꯪꯈꯤꯔꯝꯃꯤ ꯑꯗꯨꯒ ꯍꯧꯖꯤꯛꯇꯤ ꯃꯐꯝ ꯑꯁꯤ ꯊꯥꯗꯣꯛꯇꯨꯅ ꯍꯧꯒꯠꯇꯨꯅ ꯆꯦꯟꯕ ꯃꯇꯝ ꯑꯁꯤꯗ ꯃꯈꯣꯏꯒꯤ ꯆꯥꯛ ꯆꯥꯐꯝ ꯑꯁꯤꯒꯤ ꯄꯨꯈꯝ ꯃꯊꯛ ꯐꯥꯎꯕ ꯃꯥꯅ ꯅꯦꯠꯂꯝꯂꯒ ꯀꯟꯅ ꯆꯦꯟꯈꯤꯔꯝꯃꯤ ꯃꯃꯥꯟꯅꯕꯁꯤꯡꯅ ꯃꯥꯕꯨ ꯇꯥꯜꯂꯤ ꯊꯣꯏꯕ ꯉꯥꯏꯈꯣ ꯉꯥꯏꯈꯣ ꯍꯥꯏꯗꯨꯅ ꯃꯥꯕꯨ ꯐꯥꯅꯕ ꯍꯣꯠꯅꯩ ꯑꯗꯨꯕꯨ ꯆꯤꯡꯈꯣꯡ ꯑꯁꯤꯒꯤ ꯃꯊꯛꯂꯣꯝꯗ ꯑꯗꯨꯝ ꯀꯥꯈꯠꯈ꯭ꯔꯦ ꯃꯇꯧ ꯑꯁꯤꯅ ꯃꯃꯥꯟꯅꯕ ꯑꯇꯩꯁꯨ ꯆꯥꯛ ꯆꯥꯗꯕ ꯃꯈꯩ ꯊꯣꯏꯕꯕꯨ ꯇꯥꯜꯂꯤ ꯊꯣꯏꯕ ꯆꯤꯡ ꯑꯗꯨꯒꯤ ꯃꯊꯛ ꯁꯨꯝ ꯀꯥꯈꯠꯈ꯭ꯔꯒ ꯎ ꯃꯈꯣꯡ ꯑꯃꯗ ꯃꯍꯥꯛꯁꯦ ꯑꯃꯨꯛ ꯄꯥꯛꯊꯗꯨꯅ ꯂꯨꯝꯂꯒ ꯂꯩꯈꯤꯔꯝꯃꯤ ꯀꯤꯅ ꯀꯤꯅ ꯈꯥꯡꯂꯤ ꯃꯃꯥꯟꯅꯕꯁꯤꯡ ꯆꯦꯟꯁꯤꯜꯂꯛꯇꯨꯅ ꯃꯥꯕꯨ ꯐꯥꯅꯕ ꯍꯣꯠꯅꯩ ꯃꯃꯥꯟꯅꯕ ꯎꯕꯗꯁꯨ ꯃꯍꯥꯛꯁꯦ ꯍꯦꯟꯅ ꯑꯀꯤꯕ ꯍꯥꯏꯕꯗꯨ ꯃꯥꯒꯤ ꯃꯁꯥꯗ ꯐꯥꯎꯔꯦ ꯃꯃꯥꯟꯅꯕꯁꯤꯡꯅ ꯃꯥꯕꯨ ꯐꯥꯕ ꯃꯇꯝꯗꯁꯨ ꯑꯩꯕꯨ ꯐꯥꯒꯅꯨ ꯍꯥꯏꯗꯨꯅ ꯀꯟꯅ ꯀꯟꯅ ꯂꯥꯎꯏ ꯃꯈꯣꯏꯅ ꯐꯥꯔꯗꯨꯅ ꯑꯃꯨꯛ ꯍꯟꯅ ꯉꯁꯥꯏꯒꯤ ꯃꯅꯥ ꯑꯗꯨ ꯇꯝꯅ ꯄꯨꯔꯛꯅꯕ ꯍꯣꯠꯅꯩ ꯃꯤꯀꯨꯞ ꯑꯁꯤꯗꯅꯤ ꯑꯁꯨꯝ ꯆꯠꯂꯝꯕꯗꯒꯤ ꯊꯣꯏꯕꯁꯦ ꯃꯥꯒꯤ ꯃꯁꯥ ꯄꯨꯝꯕ ꯃꯊꯦꯛ ꯃꯊꯦꯛ ꯊꯦꯜꯂꯛꯏ ꯇꯣꯉꯥꯟꯕ ꯁꯛꯇꯝ ꯇꯣꯉꯥꯟꯕ ꯁꯑꯣꯡ ꯑꯃ ꯇꯧꯔꯛꯏ ꯃꯁꯤꯒꯤ ꯃꯇꯧ ꯑꯁꯤ ꯎꯕꯗ ꯃꯥꯒꯤ ꯃꯈꯨꯠꯇ ꯄꯥꯏꯔꯝꯕ ꯃꯃꯥꯟꯅꯕꯁꯤꯡ ꯑꯁꯤ ꯈꯪꯇꯥ ꯊꯥꯗꯣꯛꯈꯤ ꯃꯇꯧ ꯑꯁꯤ ꯑꯃꯨꯛꯇ ꯐꯥꯎꯕ ꯇꯧꯗꯕ ꯊꯣꯛꯇꯕ ꯊꯧꯑꯣꯡꯅꯤ ꯀꯤꯁꯨ ꯀꯤꯔꯝꯃꯤ ꯊꯣꯏꯕ ꯀꯩꯅꯣ ꯅꯪ ꯇꯧꯔꯤꯗꯨꯕꯣ ꯅꯪꯅ ꯇꯧꯔꯤꯗꯨꯕꯨ ꯀꯩꯅꯣ ꯍꯥꯏꯗꯨꯅ ꯃꯅꯥꯛꯇ ꯃꯥꯒꯤ ꯃꯇꯧ ꯑꯗꯨꯕꯨ ꯌꯦꯡꯈꯤ ꯅꯅꯥꯎꯁꯨ ꯃꯥꯕꯨ ꯄꯥꯏꯔꯝꯕꯁꯤ ꯊꯥꯗꯣꯛꯈꯤꯕꯅꯤ ꯃꯇꯝ ꯑꯁꯤꯗ ꯊꯣꯏꯕꯅ ꯂꯩꯃꯥꯏꯗ ꯃꯥꯒꯤ ꯃꯁꯥꯁꯦ ꯊꯔꯣ ꯊꯔꯣ ꯑꯣꯜꯂꯒ ꯃꯊꯦꯛ ꯃꯊꯦꯛ ꯊꯦꯛꯄꯗꯨꯅ ꯇꯧꯔꯤꯕꯁꯤ ꯃꯈꯣꯏꯁꯨ ꯎꯔꯔꯦ ꯉꯥꯏꯍꯥꯛꯇꯪꯒꯤ ꯃꯇꯨꯡꯗꯗꯤ ꯑꯃꯨꯛ ꯍꯟꯅ ꯃꯥꯕꯨ ꯄꯥꯏꯗꯨꯅ ꯂꯥꯎ ꯑꯁꯤ ꯄꯨꯅꯕ ꯇꯧꯁꯤ ꯂꯥꯎ ꯍꯥꯏꯗꯨꯅ ꯄꯨꯔꯒ ꯂꯥꯛꯏ ꯆꯥꯛ ꯆꯥꯐꯝ ꯑꯗꯨꯒꯤ ꯃꯅꯥꯛ ꯌꯧꯔꯦ ꯆꯥꯛ ꯆꯥꯐꯝ ꯊꯛꯐꯝ ꯀꯔꯤꯃꯠꯇ ꯈꯪꯈꯤꯗ꯭ꯔꯦ ꯊꯣꯏꯕꯒꯤ ꯃꯇꯧ ꯑꯁꯤꯅ ꯃꯈꯣꯏꯁꯦ ꯍꯦꯟꯅꯁꯨ ꯀꯤ ꯍꯦꯟꯅꯁꯨ ꯄꯥꯈꯠꯂꯝꯃꯤ ꯌꯥꯝꯅ ꯊꯨꯅ ꯑꯩꯈꯣꯏ ꯌꯨꯝꯗ ꯆꯠꯅꯕ ꯇꯧꯁꯤ ꯍꯥꯏꯗꯨꯅ ꯃꯈꯣꯏꯁꯦ ꯁꯦꯝ ꯁꯥꯟꯅꯔꯝꯃꯤ ꯉꯁꯥꯏꯋꯥꯏꯗꯤ ꯃꯁꯥ ꯄꯨꯝꯕ ꯊꯦꯛꯇꯨꯅ ꯀꯤꯅ ꯂꯩꯔꯝꯕ ꯊꯣꯏꯕꯁꯦ ꯍꯟꯗꯛꯃꯛꯇꯤ ꯋꯥ ꯉꯥꯡꯕ ꯍꯧꯔꯛꯏ ꯑꯀꯤꯕ ꯑꯉꯥꯟꯕ ꯃꯇꯝ ꯑꯣꯏꯔꯕꯁꯨ ꯇꯥꯕꯗ ꯅꯨꯡꯉꯥꯏꯇꯕ ꯋꯥ ꯌꯥꯝꯅ ꯍꯥꯏꯔꯛꯏ ꯍꯧꯖꯤꯛꯇꯤ ꯅꯨꯃꯤꯠ ꯌꯨꯡꯕ ꯇꯥꯟꯖꯥ ꯍꯥꯏꯕꯗꯨꯁꯨ ꯑꯣꯏꯔꯤꯕꯅꯤ ꯎꯕ ꯌꯦꯡꯉꯣ ꯑꯥꯗ ꯂꯥꯛꯑꯦ ꯂꯨꯝꯒ꯭ꯔꯦ ꯍꯥꯏꯗꯨꯅ ꯑꯃꯨꯛꯁꯨ ꯅꯅꯥꯎꯗ ꯀꯟꯅ ꯀꯣꯟꯁꯤꯜꯂꯒ ꯄꯥꯛꯊꯔꯝꯃꯤ ꯂꯨꯝꯂꯝꯃꯤ ꯑꯃꯨꯛꯁꯨ ꯆꯦꯟꯒꯦ ꯇꯧꯏ ꯃꯈꯣꯏꯅ ꯃꯥꯕꯨ ꯌꯥꯜꯂꯤ ꯃꯈꯣꯏꯒꯤ ꯇꯨꯡꯗ ꯃꯈꯣꯏꯒꯤ ꯅꯥꯀꯟꯗ ꯅꯛꯅ ꯂꯩꯔꯦ ꯅꯈꯣꯏ ꯈꯔ ꯆꯦꯛꯁꯤꯜꯂꯨ ꯑꯁꯣꯝꯗ ꯍꯥꯏꯗꯨꯅ ꯑꯀꯤꯕ ꯋꯥ ꯌꯥꯝꯅ ꯍꯥꯏꯔꯛꯄ ꯃꯇꯝ ꯑꯁꯤꯗ ꯃꯃꯥꯟꯅꯕꯁꯤꯡ ꯑꯁꯤꯁꯨ ナꯛꯇ ꯌꯦꯠꯇ ꯀꯨꯌꯦꯡ ꯌꯦꯡꯗꯨꯅ ꯃꯈꯣꯏꯁꯨ ꯍꯦꯟꯅ ꯀꯤꯔꯝꯃꯤ ꯍꯦꯟꯅ ꯄꯥꯈꯠꯂꯝꯃꯤ ꯊꯣꯏꯕ ꯉꯥꯏꯍꯥꯛꯇꯪ ꯆꯣꯔꯣꯟ ꯀꯌꯥ ꯑꯃ ꯂꯣꯜꯂꯝꯂꯕꯁꯨ ꯑꯃꯨꯛ ꯍꯟꯅ ꯃꯍꯥꯛꯁꯦ ꯋꯥꯟꯊꯔꯛꯈꯤ ꯃꯥꯅ ꯋꯥꯟꯊꯔꯛꯄ ꯃꯇꯝ ꯑꯁꯤꯗꯅ ꯍꯦꯜꯂꯤ ꯃꯈꯣꯏꯅ ꯍꯦꯟꯅ ꯄꯥꯈꯠꯄ ꯍꯦꯟꯅ ꯈꯣꯏꯔꯥꯡꯕ ꯃꯥꯕꯨ ꯂꯥꯏꯀꯟꯅꯔꯤ ꯏꯁꯤꯡ ꯊꯥꯔꯤ ꯑꯗꯨꯕꯨ ꯉꯁꯥꯏ ꯃꯥꯅ ꯂꯣꯟꯈꯤꯕ ꯆꯣꯔꯣꯟ ꯀꯌꯥ ꯑꯃ ꯂꯥꯛꯂꯦ ꯍꯥꯏꯕ ꯋꯥꯍꯩ ꯀꯌꯥꯁꯤꯅ ꯃꯈꯣꯏꯅ ꯑꯀꯣꯏꯕꯁꯤꯗ ꯀꯣꯏꯅ ꯌꯦꯡꯕꯁꯨ ꯂꯦꯞꯇꯦ ꯍꯟꯗꯛꯃꯨꯛꯇꯤ ꯃꯥꯅ ꯋꯥꯟꯊꯈꯤꯕꯁꯦ ꯑꯃꯨꯛ ꯍꯟꯅ ꯋꯥꯈꯟ ꯇꯥꯔꯛꯅꯕ ꯍꯣꯠꯅꯕ ꯃꯇꯝꯗ ꯌꯥꯝꯅ ꯀꯨꯏꯅ ꯆꯪꯈꯤꯔꯝꯃꯤ ꯃꯈꯣꯏ ꯋꯥꯕꯅꯁꯨ ꯀꯩꯅꯣꯝꯃ ꯇꯧꯔꯝꯃꯤ ꯍꯟꯖꯤꯟ ꯀꯧꯗꯨꯅ ꯀꯞꯄ ꯐꯥꯎ ꯌꯥꯎꯔꯕꯅꯤ ꯊꯣꯏꯕ ꯁꯦ ꯑꯃꯨꯛꯇ ꯋꯥꯈꯟ ꯇꯥꯔꯣ ꯍꯥꯏꯗꯨꯅ hajin kau matam masida tengok laba matam dadi thoiba amukhan wakhan tarae hanamukti normenda leibiki moong mataw mada tawre misingse munna munna yengam kaya do tuminda leire masidagi makhoi pasai sing se losilaga law akhoi yumna thuna hanaba tawrasi haduna makhoi gari sing se thonaba sem chabani adabu laibangna thiri basisu makhoi gari se gari amakaktani start horiba gari ani madi start how haibi yadre hajin kikase kanna kauduna phawbi yengi adabu chungya yaba kauba leitre mamana mana kadai ai yengi se aduna mahangna gari se ki kauna butoringi matam sidani mamana badugi makhongda thoibana tamna khudna paire nangna kadai dege nangni sida kadau lakliba adumna ki kaugi hek toringi sida thoibana khongda pairak matam sidadi mamana badu ima haduna kanna lauraga thoibada magi makhong sina kaukirami matam asida thoiba longna tarami adubu mahak shaude mamana basida mahangna nokphet tawdana yengi magi miyeng sisu akibigi masakni ngasai makai tawriba tholiba thawong mayam asina hena sikibani nanauna mabu jangkhilaktuna kaina thoiba nang tawdubo matang chadisi nang wakhan khara tarabna tra haduna hangwa matam sida mangakti nomi aduga magi makul asina nanawgi lengpana tamna konsilai aduga makhoi ani liminari nanawsu haribatani mamana bo oresu lengbanda kurakli base karigu bakara tarakadra hadana singnari bani
चिंगनरिङै तांजासिदा हाइबगा तौबगा मागी मखुलसिना ननावगी सागललोमदगी नांगललोमदा तमना तमना नानबदम होरे ननावना हैनदे हे तरुकनु हैनदे हाइदन हाय मतमसिदा खोंजेलसि खरा चाउना हे करिगी हैनद्रिबा नमाइदो अंतरो अइंगोंदी यिंगलो हादन हाय वाहाइदो हारकपदा अंगानबसु ओइरिबनि अदुबु ननावसि यिंगम ngamdre अस कने थोइबो तोरदुबो अदुम तौनुसे हाइबा मतमसिदा थोइबने हे यिंगलो हादि वाहाइसि हारकपदिगिदी ननावना मागी माइथोंसिना मंगोंद अंतोक्तुनि यिंगले मतमसिदा उरे थोइबगी मिटलसे ngangsang ngalga shagadabgi mongda mangonda muni yinamlibasi ure masidagi nanauna थोइब इंथोलगा कहीं नंग तोरदबो कहीं नंग तोरदबो हादुना खरा लाम थेदोखरे ममाना बतैसु थोइबदगी लापथोखरे अदुगा मखोइ पुन पुसिलगा अस थोइबा अदुम तौनुको हादुना हाय थोइबा मखोइदि खरा लाबलबसु अदुम लेपलमदगी माक्से सन छारे अदुगा नखोइ अमत सेनबे यारोय नखोइ चेलदे अइना कैदौगी येंगो हादुना हारे मतौ लांगोलसे ममांग पुलकपद अमुक्ता तौदबनी ngasi asumna thoibana toriba muwang sidadi makhoi sing ase chen sungamde gari su ista naga yadabani kari karam tawni kamai tawsige haduna makhoi se amaki hen warami thoibana amuk chu hairare agi khong makak nakhoi na pai kibani piro agi khong makak tu piro nanauna kadai de khong makak no thoiba karan tawnu ko matam se thengi lagle nang amukta di wakhan taw ke dorage अखोई नंगी नमानब ngakthani karigino nang adugum wa haidubo se gari si yabaga अखोई यामथुन युमना चलसेबा थोइब संखिलई अदुगा ममानबना नावबु मागे मखुलु ता पारगा गारी कदाय चटबा अइबना खोइना कदायद पुगेबा नखोइ कनामदा चटबा यारोय अइ खोम कक छुपिरमो अजुगा नखोइसु मफुम मसिदा हादुना अमुक्सु कन्ना नोखलई कनानदि किरोय असुमना साथीबा अकीब वा कयाम हरक मतमसिदी मखोइसिंग से पंगपाद पाखलिबनी हदकी अहुमलक सुबो ओइना अमकसु थोइबसे वानथरकी असुमना वानथरक तंजासी खुदोंग चावलौदुना ननाउन हरमी लाव यामथुना गारी सजारबसे मसिदा माब हापलक पुख्रसे अमा मनिंग ngause अदु गारी निसिमदी नखोइना इल्लगा तम लाओ खुंजिन फावदंग यौब ngamदेंगसि हाना माब पुनब तौसि हाबदगी ननाउना गारी सि थौदुना मनिंगना मी मंगा हल्लगा थोइबसे वानथरिङै तंजासिदा मखोइना पुरगा चपनी ममानब खरना याद्रिब गारी अनिदुबु इल्लगा मखोइ पुन लाखि मखोइसु कीन वरी कया अमा सा सादुना इल्लगा लालिबनी मतमसु नुमिल लेथरकलबनी फनामा थिंजिलबनी मखोइसिंग अदुना गारी दुबु इल्लगा सुम लाक मतमसिदि ngasai mang thaduna chakhiba मखोइ अहुमदो कमाय तौरी हाब मतमसिदि खुंजिन जौगदब खरा वालिङै मतमसिदा मखोइ पुन्ना तुदुना चैना खांगदुना मखोइ अनिसिना थोइबु कन्ना पाइरकलेरमी करी मतौनो हारबदा ममानबना नाउना गारी थौरिङै थोइबसे अमुखन वखल तारक्तुना महांगना ननाउग सगलसिद कन्न चिकपनी अदुगा समना फावबु यादुना खोटपो कया मतरकपनी ननाउ गारी थौरमबदगी अदुमना खंचिक चिलकपु यालक मतमसिद महाक्से तुरमी अदुबु गारी दुदी कन्न थौदबनि मखोइ सोक्द्रि तुर फावबदा थोइबना माबु यानु फाबसे छुंगलब लेकिब नते ममानब अमदुना यामना कन्न खामदोक्लबसु ngamdabani कोना ngadi मखोइ अनि सुबनिना मखोइ अनिना थोइबबु फारगा थमलिबनी ममाना बतैदु लाकप ngairibani असुमना ममाना बतैदु योरकलब तुंगदा थोइबु अमुना लाइकन्नकी मखोइ म्याम चंगना कन्न फारमी मतवसे मखोइदा अहानबना थोकपनी यामसु की भाबदु अरमी हजिक्ति असुम तोखिबना ममसिलकपदगिदी थोइबसे पौनोक्तु नोखलई जाजाकी वा कया मंगालई चोरोन कया मलोलई करिगुमदना नखोइगी तुंगदा लेरिबदु उब्रि येंगो अइबु लौबा लालिबनी नखोइ अइबु थादोकपन फगनी तु नंगी तुंगदुसु लेबले हादुना वा मयाम हरक मतमसिदा मखोइसिंगसे पाकीदि किरमी अकोइबदुसु येंगी अदबु थोइबु पुदबु यादबनिना मखोइना पाम्बै कयाम सिनदुना पुनबु हनकी असुमना मतमसे थेंगलबसु थेंगनि यामना वाना मखोइना थोइबसे मखोइगी युम फवदंग पुबा ngomnabadi हादुना अमकुसु वाखिबनी मतमना सुम थेंगिलकपा तौरिबा थोंगसिना मरम मुरगा हेना खुदोंग थीबा तारकनी हादुना पाखतपदगी ममानबा अमना मनाका तारम सैयमा लोना पाइखे अदुगा तुंगलोमदगी मांगना थोइबगी मकोक कन्ना थाखि हनमुक्ति थोइबा मकुसु वानथाखि ngasai yaramdaba gari start kaya thu yarle मसिदगी मखोइना याम थुना थोइबसे
ꯄꯨꯗꯨꯅ ꯃꯈꯣꯏꯒꯤ ꯌꯨꯝꯗꯧꯅ ꯄꯨꯔꯒ ꯂꯥꯛꯈꯤꯕꯅꯤ ꯑꯁꯨꯝꯅ ꯌꯨꯝ ꯌꯧꯗꯨꯅ ꯂꯥꯏꯀꯟꯅꯅꯕ ꯍꯣꯠꯅꯈꯤꯕ ꯑꯃꯨꯛ ꯍꯟꯅ ꯊꯣꯏꯕꯕꯨ ꯗꯣꯛꯇꯔꯗ ꯄꯨꯈꯤꯕꯒꯤ ꯋꯥꯔꯤ ꯀꯌꯥ ꯑꯁꯤ ꯅꯅꯥꯎꯅ ꯃꯥꯒꯤ ꯃꯃꯥꯗ ꯂꯣꯏꯅ ꯇꯝꯂꯝꯃꯤ ꯍꯥꯏꯔꯝꯃꯤ ꯋꯥꯔꯤꯁꯤꯡ ꯑꯁꯤ ꯉꯁꯥꯏ ꯇꯥꯕꯗꯒꯤ ꯍꯧꯅ ꯅꯅꯥꯎꯒꯤ ꯃꯃꯥꯗꯤ ꯍꯦꯟꯅ ꯄꯥꯈꯠꯈ꯭ꯔꯕꯅꯤ ꯀꯩꯅꯣꯝꯃ ꯇꯧꯈ꯭ꯔꯕꯅꯤ ꯃꯃꯥꯅ ꯍꯥꯏꯔꯛꯏ ꯅꯈꯣꯏꯅ ꯆꯠꯂꯤꯕ ꯂꯨꯈꯨꯝ ꯑꯗꯣ ꯃꯗꯨꯒꯤ ꯃꯔꯝꯗ ꯅꯈꯣꯏ ꯅꯣꯡꯃꯇ ꯈꯪꯗꯕ꯭ꯔꯥ ꯑꯗꯨꯒ ꯊꯣꯏꯕꯒꯤ ꯃꯃꯥꯅꯁꯨ ꯋꯥ ꯑꯃꯠꯇ ꯍꯥꯏꯔꯛꯇꯕ꯭ꯔꯥ ꯍꯥꯏꯗꯨꯅ ꯍꯥꯏ ꯅꯅꯥꯎꯅ ꯈꯨꯝꯃꯤ ꯃꯣꯏ ꯃꯃꯥꯅꯗꯤ ꯑꯁꯨꯛ ꯀꯨꯏꯕꯁꯦ ꯃꯥꯕꯨ ꯆꯤꯡꯅ ꯃꯥꯟꯅ ꯆꯠꯄ ꯌꯥꯗꯦ ꯍꯥꯏ ꯑꯗꯨꯒ ꯀꯔꯤ ꯃꯔꯝꯒꯤꯅꯣ ꯍꯥꯏꯕꯗꯤ ꯑꯩꯈꯣꯏꯁꯨ ꯈꯪꯗꯦ ꯍꯥꯏꯁꯨ ꯍꯥꯏꯗꯦ ꯑꯗꯨꯒ ꯑꯩꯈꯣꯏꯅ ꯉꯁꯤ ꯆꯥꯛ ꯆꯥꯅꯕꯁꯤꯁꯨ ꯆꯤꯡꯅ ꯃꯥꯟꯅ ꯆꯠꯀꯅꯤ ꯍꯥꯏꯕꯗꯤ ꯃꯃꯥꯗ ꯍꯥꯏꯔꯝꯗꯦ ꯍꯥꯏꯗꯨꯅ ꯍꯥꯏ ꯅꯅꯥꯎ ꯃꯃꯥꯁꯦ ꯌꯥꯝꯅ ꯄꯥꯈꯠꯂꯦ ꯑꯣ ꯊꯣꯏꯕꯗꯣ ꯃꯇꯣꯝꯇꯁꯨ ꯄꯣꯛꯄꯅꯤ ꯀꯔꯤ ꯃꯇꯧꯅꯣ ꯀꯔꯤ ꯊꯧꯗꯣꯛꯅꯣ ꯇꯧꯔꯤꯁꯤꯕꯣ ꯏꯄꯥ ꯏꯄꯨꯒꯤ ꯋꯥꯌꯦꯜ ꯑꯁꯤ ꯀꯌꯥꯗ ꯆꯨꯝꯂꯤꯕꯅꯣ ꯍꯥꯏꯔꯝꯕ ꯋꯥ ꯀꯛꯐꯗꯦ ꯍꯥꯏꯕꯗꯨꯅꯤ ꯃꯇꯝ ꯑꯁꯨꯛ ꯀꯨꯏꯔꯕ ꯆꯍꯤ 50 ꯍꯦꯜꯂꯕ ꯋꯥꯔꯤ ꯀꯌꯥ ꯑꯁꯤ ꯉꯁꯤꯁꯨ ꯃꯐꯝ ꯑꯗꯨꯅ ꯉꯁꯤ ꯐꯥꯎꯕ ꯁꯤꯡꯅꯔꯒ ꯑꯗꯨꯃꯛ ꯂꯩꯔꯤꯕ ꯈꯥꯡꯂꯤꯕ ꯃꯃꯥꯒꯤ ꯋꯥꯍꯩ ꯑꯁꯤꯅ ꯅꯅꯥꯎꯗ ꯀꯔꯤꯒꯨꯝꯕ ꯋꯥꯍꯪ ꯈꯔꯁꯨ ꯍꯪꯕꯒꯨꯝ ꯇꯧꯏ ꯅꯅꯥꯎꯅ ꯍꯥꯏꯔꯛꯏ ꯏꯃꯥ ꯀꯔꯤ ꯋꯥꯔꯤ ꯂꯩꯕꯅꯣ ꯑꯃꯨꯛꯇ ꯍꯥꯏꯕꯤꯌꯨꯁꯤ ꯃꯈꯣꯏ ꯃꯃꯥꯅꯁꯨ ꯃꯥꯕꯨ ꯆꯤꯡꯅ ꯆꯠꯄ ꯊꯤꯡꯂꯤꯕ ꯑꯗꯨꯒ ꯉꯁꯤ ꯑꯀꯤꯕ ꯊꯧꯗꯣꯛ ꯀꯌꯥ ꯑꯃ ꯊꯣꯛꯂꯤꯕꯁꯤ ꯏꯃꯥ ꯑꯃꯨꯛꯇ ꯍꯥꯏꯕꯤꯌꯨ ꯀꯔꯤ ꯋꯥꯔꯤ ꯂꯩꯕꯅꯣ ꯍꯥꯏꯗꯨꯅ ꯍꯥꯏꯔꯛꯏ ꯃꯃꯥꯅ ꯍꯥꯏꯔꯛꯏ ꯑꯩꯈꯣꯏꯁꯨ ꯈꯪꯍꯧꯗꯦ ꯑꯗꯨꯕꯨ ꯅꯪ ꯄꯥꯕꯨꯡꯅ ꯂꯤꯈꯤꯕꯅꯤ ꯃꯇꯝ ꯑꯃ ꯅꯪꯒꯤ ꯄꯨꯄꯨ ꯑꯗꯨꯅꯁꯨ ꯁꯥꯔꯝꯃꯤ ꯍꯥꯏ ꯌꯥꯝꯅ ꯀꯨꯏꯔꯕ ꯑꯩꯈꯣꯏꯒꯤ ꯃꯇꯝ ꯐꯥꯎꯕ ꯅꯠꯇꯕ ꯑꯍꯜꯁꯤꯡꯒꯤ ꯃꯄꯨꯒꯤ ꯍꯥꯛꯇꯛꯀꯤ ꯃꯇꯝꯒꯤ ꯋꯥꯔꯤꯅꯤ ꯊꯣꯏꯕ ꯄꯣꯛꯄ ꯄꯥꯕꯨꯡꯒꯤꯗꯤ ꯃꯄꯥ ꯊꯣꯏꯕꯒꯤꯅ ꯄꯨꯄꯨ ꯃꯈꯣꯏꯅ ꯅꯍꯥ ꯑꯣꯏꯔꯤꯉꯩꯒꯤ ꯃꯇꯝꯒꯤ ꯋꯥꯔꯤꯅꯤ ꯅꯪꯒꯤ ꯄꯥꯕꯨꯡꯅ ꯑꯩꯉꯣꯟꯗ ꯂꯤꯈꯤꯕ ꯃꯇꯝ ꯑꯃ ꯈꯨꯜ ꯑꯁꯤꯗ ꯏꯕꯣꯌꯥꯏ ꯀꯧꯕ ꯃꯁꯥ ꯃꯎ ꯌꯥꯝꯅ ꯐꯕ ꯃꯁꯛ ꯐꯖꯕ ꯃꯤꯀꯤ ꯂꯩꯈꯤꯗꯕ ꯈꯨꯗꯤꯡꯃꯛꯁꯤꯡ ꯑꯁꯤ ꯃꯥꯅ ꯉꯝꯒꯅꯤ ꯍꯥꯏꯕ ꯅꯨꯄꯥ ꯑꯃꯈꯛ ꯈꯨꯜ ꯑꯁꯤꯗ ꯂꯩꯔꯝꯃꯤ ꯍꯥꯏ ꯃꯥꯒ ꯀꯅꯥꯒꯨꯝꯕ ꯑꯃꯠꯇꯒ ꯂꯝꯕꯥ ꯄꯥꯕꯁꯨ ꯉꯝꯗꯦ ꯃꯥꯕꯨ ꯎꯕꯗ ꯀꯤꯗꯨꯅ ꯆꯠꯅꯕ ꯉꯥꯛꯇꯅꯤ ꯍꯥꯏ ꯃꯤꯒꯤ ꯃꯥꯡꯅꯕ ꯃꯤꯒꯤ ꯀꯥꯏꯅꯕꯗꯤ ꯇꯧꯗꯕ ꯑꯗꯨꯒ ꯃꯤꯅ ꯂꯥꯜꯂꯛꯄ ꯀꯥꯏꯔꯛꯄꯗꯤ ꯌꯥꯗꯕ ꯅꯨꯄꯥ ꯑꯃꯅ ꯍꯧꯔꯛꯈꯤꯕ ꯑꯣꯏꯔ ꯃꯥꯜꯂꯦ ꯃꯍꯥꯛꯅ ꯄꯥꯈꯪ ꯑꯣꯏꯔꯤꯉꯩ ꯃꯇꯝꯗ ꯃꯥꯒ ꯌꯥꯝꯅ ꯊꯃꯣꯏ ꯁꯦꯡꯅ ꯅꯨꯡꯁꯤꯅꯈꯤꯕꯤ ꯅꯨꯄꯤ ꯑꯃ ꯂꯩ ꯍꯥꯏ ꯅꯨꯄꯤꯗꯨꯗꯤ ꯑꯩꯈꯣꯏꯁꯨ ꯃꯃꯤꯡ ꯈꯪꯗꯦ ꯅꯪꯒꯤ ꯄꯥꯕꯨꯡꯅꯁꯨ ꯍꯥꯏꯗꯦ ꯅꯨꯄꯤ ꯑꯗꯨꯁꯨ ꯃꯁꯛ ꯃꯇꯧ ꯌꯥꯝꯅ ꯐꯖꯕꯗ ꯈꯨꯜ ꯑꯁꯤꯗ ꯃꯃꯤꯡ ꯆꯠꯈꯤ ꯁꯣꯟꯅꯈꯤ ꯍꯥꯏ ꯃꯈꯣꯏ ꯑꯅꯤ ꯂꯝꯕꯥ ꯄꯥꯕꯗ ꯆꯞ ꯆꯥꯏ ꯑꯗꯨꯕꯨ ꯅꯨꯄꯤꯗꯨꯕꯨ ꯀꯜꯂꯛꯆꯕ ꯉꯥꯎꯖꯕ ꯀꯌꯥ ꯑꯃꯅ ꯅꯨꯄꯤꯗꯨꯕꯨ ꯐꯥꯅꯕ ꯌꯥꯝꯅ ꯇꯣꯏꯅ ꯍꯣꯠꯅꯕ ꯑꯣꯏꯔ ꯃꯥꯜꯂꯦ ꯃꯇꯝ ꯑꯗꯨꯗꯗꯤ ꯕꯦꯗꯤ ꯆꯥꯕꯨꯜ ꯑꯃ ꯄꯤꯔꯒ ꯅꯠꯇ꯭ꯔꯒ ꯑꯍꯜ ꯂꯃꯟꯁꯤꯡꯅꯕꯨ ꯌꯥꯔꯕꯗꯤ ꯅꯨꯄꯤ ꯐꯥꯕꯒꯤ ꯆꯠꯅꯕꯤꯁꯦ ꯌꯥꯝꯅ ꯇꯣꯏꯅ ꯂꯩꯔꯝꯕ ꯑꯣꯏꯔ ꯃꯥꯜꯂꯦ ꯑꯗꯨꯕꯨ ꯏꯕꯣꯌꯥꯏꯅ ꯅꯨꯄꯤꯗꯨꯒꯤꯗꯃꯛ ꯐꯩꯒꯥꯛ ꯐꯩꯅ ꯂꯦꯞꯂꯤꯉꯩ ꯃꯇꯝꯗ ꯀꯅꯥꯒꯨꯝꯕ ꯅꯨꯄꯥ ꯑꯃꯠꯇꯅ ꯐꯦꯔ ꯍꯥꯏꯖꯤꯟꯕ ꯉꯝꯗꯕ ꯑꯣꯏꯔ ꯃꯥꯜꯂꯦ ꯅꯨꯄꯤꯗꯨꯕꯨ ꯅꯨꯡꯁꯤꯖꯕ ꯄꯥꯝꯖꯕ ꯅꯨꯄꯥꯁꯤꯡꯅ ꯅꯨꯄꯤꯗꯨꯕꯨ ꯐꯥꯅꯕ ꯍꯣꯠꯅꯔꯛꯄ ꯃꯇꯝꯗ ꯏꯕꯣꯌꯥꯏꯃꯅ ꯃꯈꯣꯏꯁꯤꯡꯗꯨꯁꯨ ꯌꯥꯝꯅ ꯇꯝꯊꯤꯅ ꯐꯨꯈꯤꯕ ꯀꯌా ꯑꯃꯁꯨ ꯂꯩ ꯍꯥꯏ ꯃꯁꯤꯗꯁꯨ ꯅꯠꯇꯦ ꯈꯨꯜ ꯑꯁꯤꯒꯤ ꯁꯨꯃꯥꯡ ꯀꯨꯝꯍꯩ ꯗ꯭ꯔꯃꯥꯅꯆꯤꯡꯕ ꯀꯌꯥ ꯑꯃ ꯇꯧꯕ ꯃꯇꯝꯗꯁꯨ ꯃꯈꯣꯏ ꯈꯔꯅ ꯈꯨꯟꯌꯦꯛ ꯇꯧꯗꯨꯅ ꯏꯕꯣꯌꯥꯏꯃꯁꯦ ꯑꯃꯨꯛꯇꯪ ꯐꯨꯔꯕꯗꯤ ꯈꯟꯗꯨꯅ ꯃꯈꯣꯏꯅ ꯍꯣꯠꯅꯔꯛꯈꯤꯕ ꯃꯇꯝ ꯑꯁꯤꯗ ꯏꯕꯣꯌꯥꯏꯃꯁꯨ ꯃꯥꯒꯤ ꯃꯃꯥꯟꯅꯕ ꯈꯔꯒ ꯂꯥꯛꯄ ꯃꯇꯝꯗ ꯃꯈꯣꯏ ꯀꯅꯥꯃꯠꯇꯅ ꯏꯕꯣꯌꯥꯏꯃꯕꯨꯗꯤ ꯃꯃꯥꯟꯅꯕꯁꯤꯡꯗꯨꯗ ꯂꯥꯛꯆꯕ ꯉꯝꯗꯕ ꯑꯣꯏꯔ ꯃꯥꯜꯂꯦ ꯃꯁꯤꯗꯒꯤ ꯏꯕꯣꯌꯥꯏꯃꯕꯨ ꯑꯃꯨꯛꯇꯪ ꯂꯃꯟ ꯈꯨꯝꯕ ꯉꯝꯂꯕꯗꯤ ꯈꯟꯗꯨꯅ ꯈꯨꯠ ꯊꯦꯛꯇꯨꯅ ꯉꯥꯏꯔꯛꯈꯤꯕ ꯃꯤꯑꯣꯏ ꯀꯌꯥ ꯑꯁꯤ ꯎꯄꯥꯏ ꯂꯩꯇ ꯃꯈꯣꯏꯁꯦ ꯄꯨꯟꯅ ꯃꯥꯏ ꯂꯦꯟꯅꯈꯤꯕꯅꯤ ꯑꯗꯨꯕꯨ ꯃꯇꯝ ꯑꯗꯨꯗ ꯅꯪꯒꯤ ꯅꯃꯥꯟꯅꯕ ꯊꯣꯏꯕꯒꯤ ꯃꯄꯨꯁꯨ ꯅꯍꯥ ꯑꯣꯏꯔꯛꯄ ꯃꯇꯝꯗ ꯈꯔ ꯍꯥꯏꯔꯞ ꯒꯨꯟꯗꯥ ꯐꯟꯗꯥ ꯑꯣꯏꯔꯛꯄ ꯃꯤ ꯑꯃ ꯑꯣꯏꯔ ꯃꯥꯜꯂꯦ ꯅꯣꯡꯃꯒꯤ ꯅꯨꯃꯤꯠꯇ ꯊꯣꯏꯕꯒꯤ ꯄꯨꯄꯨꯗꯨꯒꯤ ꯃꯅꯥꯎ ꯅꯨꯄꯥ ꯊꯣꯛꯄ ꯁꯥꯒꯩꯒꯤ ꯅꯨꯄꯥ ꯑꯃꯈꯛ ꯃꯈꯣꯏ ꯅꯤꯡꯉꯥꯏ ꯁꯪꯗꯥꯅꯕ ꯀꯌꯥ ꯑꯃ ꯇꯧꯔꯛꯄ ꯃꯇꯝ ꯑꯁꯤꯗ ꯅꯨꯃꯤꯠ ꯑꯁꯤꯁꯨ ꯏꯕꯣꯌꯥꯏꯃꯅ ꯃꯥꯕꯨ ꯈꯔ ꯇꯝꯊꯤꯅ ꯐꯨꯔꯛꯄꯗꯒꯤ ꯃꯁꯤꯒꯤ ꯄꯥꯎ ꯑꯁꯤ ꯅꯪꯒꯤ ꯊꯣꯏꯕꯒꯤ ꯄꯨꯄꯨꯗ ꯄꯥꯎ ꯑꯁꯤ ꯌꯧꯈꯤꯕꯅꯤ ꯄꯥꯎ ꯑꯁꯤ ꯍꯦꯛ ꯐꯪꯕꯗꯒꯤ ꯀꯅꯥꯅꯣ ꯏꯕꯣꯌꯥꯏꯃ ꯍꯥꯏꯕ ꯅꯨꯄꯥꯗꯣ ꯑꯩꯒꯤꯗꯤ ꯈꯪꯍꯟꯕ ꯇꯥꯔꯦ ꯍꯥꯏꯗꯨꯅ ꯃꯍꯥꯛꯅꯁꯨ ꯁꯤꯡꯈꯤꯕꯅꯤ ꯃꯇꯝ ꯈꯔꯒꯤ ꯃꯇꯨꯡꯗꯗꯤ ꯅꯣꯡꯃꯗꯤ ꯏꯕꯣꯌꯥꯏꯃ ꯍꯥꯏꯔꯤꯕ ꯅꯨꯄꯥ ꯑꯗꯨꯒ ꯃꯥꯒꯤ ꯅꯨꯡꯁꯤꯅꯕ ꯅꯨꯄꯤ ꯑꯗꯨꯒ ꯃꯈꯣꯏ ꯑꯅꯤ ꯆꯦꯟ ꯆꯣꯡꯂꯦ ꯆꯦꯟ ꯆꯣꯡꯕ ꯅꯨꯃꯤꯠ ꯑꯗꯨꯒꯤ ꯅꯨꯃꯤꯗꯥꯡ ꯃꯈꯣꯏꯅ ꯃꯃꯥꯟꯅꯕ ꯑꯃꯒꯤꯗ ꯊꯩꯗ꯭ꯔꯤꯉꯩ ꯃꯈꯣꯏꯅ ꯂꯝꯕꯤꯗ ꯂꯥꯛꯄ ꯃꯇꯝ ꯑꯁꯤꯗꯅꯤ ꯊꯣꯏꯕꯒꯤ ꯃꯄꯨ ꯑꯗꯨꯒ ꯃꯈꯣꯏ ꯃꯤꯑꯣꯏ ꯀꯌꯥ ꯑꯃꯒꯅ ꯏꯕꯣꯌꯥꯏꯃꯒꯤ ꯂꯝꯕꯤꯗꯨꯗ ꯊꯠꯈꯤ ꯍꯥꯏ ꯑꯗꯨꯒ ꯃꯈꯣꯏ ꯃꯁꯦꯟꯒꯤ ꯃꯔꯛꯇ ꯅꯤꯡꯉꯥꯏ ꯁꯪꯗꯥꯅꯕ ꯌꯥꯝꯅ ꯇꯧꯔꯛꯈꯤꯕ ꯑꯣꯏꯔ ꯃꯥꯜꯂꯦ ꯅꯨꯄꯤꯗꯨꯅ ꯏꯕꯣꯌꯥꯏꯃꯗ ꯈꯨꯠ ꯊꯥꯔꯛꯄ ꯃꯇꯝ ꯑꯁꯤꯗ ꯑꯗꯨꯝꯅ ꯇꯧꯕꯤꯒꯅꯨ ꯍꯥꯏꯗꯨꯅ ꯐꯅ ꯈꯥꯝꯗꯣꯛꯂꯕꯁꯨ ꯌꯥꯈꯤꯗꯦ ꯅꯨꯄꯤ ꯑꯗꯨꯕꯨꯁꯨ ꯈꯨꯗꯛꯇ ꯐꯥꯗꯨꯅ ꯃꯥꯕꯨ ꯍꯥꯟꯅꯗꯒꯤ ꯄꯥꯝꯖꯔꯒ ꯂꯩꯕ ꯅꯨꯄꯥ ꯑꯃ ꯃꯈꯣꯏꯒꯤ ꯃꯔꯛꯇ ꯌꯥꯎꯏ ꯃꯗꯨꯗ ꯅꯨꯄꯤ ꯑꯗꯣ ꯐꯥꯍꯜꯂꯒ ꯄꯨꯍꯟꯈ꯭ꯔꯒ ꯑꯁꯣꯝꯗꯅ ꯊꯣꯏꯕꯒꯤ ꯄꯨꯄꯨꯅ ꯂꯨꯆꯤꯡꯗꯨꯅ ꯏꯕꯣꯌꯥꯏꯃ ꯍꯥꯏꯔꯤꯕ ꯅꯨꯄꯥꯁꯦ ꯃꯈꯣꯏꯅ ꯐꯨꯅꯕ ꯍꯣꯠꯅꯔꯛꯄꯅꯤ ꯏꯕꯣꯌꯥꯏꯃ ꯃꯄꯥꯡꯒꯜ ꯀꯟꯕ ꯃꯇꯤꯛ ꯃꯊꯧꯅꯥ ꯂꯩꯕ ꯅꯨꯄꯥꯅꯤ ꯑꯗꯨꯕꯨ ꯃꯄꯥꯡꯒꯜ ꯐꯅ ꯀꯜꯂꯕꯁꯨ ꯏꯕꯣꯌꯥꯏꯃꯒꯤꯗꯤ ꯃꯤ ꯌꯥꯝꯗꯦ ꯃꯈꯣꯏꯒꯤꯗꯤ ꯃꯤ ꯌꯥꯝꯈꯤꯕꯅꯤꯅ ꯃꯍꯥꯛ ꯄꯥꯝꯕꯩ ꯂꯩꯈꯤꯗꯕꯅꯤ ꯅꯨꯃꯤꯗꯥꯡꯅꯒ ꯑꯣꯏꯔꯦ ꯈꯨꯗꯣꯡꯆꯥꯕ ꯇꯟꯖꯥ ꯑꯃ ꯂꯧꯗꯨꯅ
थोइबगी पुना मागी मकोक्ते योट अमना थाकी हानसु हाय मसिदगी इबोयाई हारिबा नुपासिन वखलसिं ngorokduna तारगा लेरिङै मतम मसिदा मखोइ खरना लुखुम हारिबा सिंखोंग अदुगी मनाक तमना पुरगा चखि अदुगा थांगना महाकपु लौखटु मसेल अमता लेदबा मखै यानबा याबा यालबा तुंगदा मखोंग फावबा कक्लगा हलम्मि हाबगी पावसे नंगी पाबुंगना इंगोंदा तम्मि अदबु मागी मसासिंग अदो सा उचेकना खरा सिंखिबगिरा खंगदे मखोंग अमदी थीबा फंकिदे हाबगी वारी कयामस लेनखिबनी मतमगी मतुंगिना नोंग नोंबगी असुम होखिबदा चही खरगी मतुंगदा नंगी थोइबगी पुपुगी मचिन मनाउसिंग चिंखोंग अदोमना चलुबा थबक अतै सिंग चनमना चिंबा कया अमा चलुबा सिंगसे हलक हलकपगा युम जोरकपदा मसादा फुरी फुरांग थुंगबा लाई ओंगनबना चिंबा कया अमा सोम तौदना मखोइसे कुइना पुंसिखिदे अदुगा अमुकसु कुइरबा तुंगदा थोइबगी पुसु नोंगमा सिंग अदुगी माइगै अदोमदा वानथरगा तारगा लेरमे हादुना लौ सुबसिंगना माबु पुदुना लाखि मदुगी मतुंगदगी माकसे फम सेनादुना युमदा कुइना लैखि अदुबु कुइखिदे महागना शिरमदाइगी मतमदा माने युमगी मिसिंगदि वारी सारमी हाबनी लुखुम हारिबा चिंखोंग अदुगी माइगैरोमदा नखोइ कनामदा चक्कनो अइगी इचाइसु फावबा मफम अदोमदा थागुनको हादुना वारी सारमी हाबनी अदुबु ngasidi हाइहौदबा खंहौदबा कयासिना थोइबदा अवाबा खुदोंग थीबसे ताररे ओ यामना कुइरबा चही यांखै हेलबसि फावबा ngasi फावबा पेंद्रबा निंगमद्रबा थवाय अदुना लमन खुनबगी वखलसे अदुम फावरि बोइरे हायो थोइबदा करिकमदा होरे मचानुपा ननाउना खुमी इमा डॉक्टर द पुबने डॉक्टर द हिदा काप याब कालबसु मागी मसासे कैनुमि तौ तौरे पंहाइदा हारगा ले इमा मचागी वहायसि ताबदा ममासे हेना वारमी हेना पाखलमी अतै अतै चक्किबा कयादो मगे अदोमदबु हेक चंगुरबदी खुदोंग थीबा सीबा नाबगी पावसिनतना करिगुम पावमता तादबनी मपु मपुगी हाक्तक थोखिबा निंगमखिदबा मीबु हाटप मतमदा सासन कक्पदोना कक्लगा हालमखिबा कयासिननी ngasi phawbada thoibigi pugi imung manungi miyoising asina mafam adomda lakka matam asida khongmakak aduna khulam toina makhoibu ngairiba khongmaka ase hakjang adu phangu matamda yawkhidabani mangkhibani masimaksu ngasi mangaiduna makhoibu kauribugum tawre mama macha ani se wari ngyak sanare imung changle imungda pothar se tumla se haduna tumnaba semsai adubu nanawdi tumma sunya yade thoibigi da makhanbadi yamna warami kari karam tarumgade imanabadubo हेन खुदोंग थीबा तारमगदरा अवाबा तारमगदरा हादन यामना वाजे माद नते ननाउग ममासु तुंबा यादे ममानसु खल्ली लाइगेबा अनाबा कया अमा लाकपदा डॉक्टर दा चलबदी डॉक्टर ने हिदाक फना कालबसु फाबा ngamloi थोइबसे मतोमदसु पोकपनी खुदोंग थीबा तागदरा अवाना नंगदरा हादनसु ममासिसु तुंबा याद मखै कपचरमी असुमना असिंगी मतमसे तुमथाबा याद अदुम मिtti उसिंखि मिट उसिलिङै मतमदा थोइबा मंगलांदा लाखिना नावगी अदुगा मान हरमी इताव अइगा नंग हनक मपोक्सिमगिदी नुंगाइना नुक्सिना पुनबदो फंगद्रे इताव करिगिना हंगना अइबु थादोक्तुना युमना चटलिबनो अइना नंगबु उनुंग मतमबदी नागति अइगा नाक्ता लिरमद्रे इताव नंगना हयेंग अइगा नाक्ता लाक्का मतमबदी नंगना अइगा हक्सांगसि खकनतना अइगा नंग वरी सानबदी फंगलरोय इताव अइ चटलगे नखोई नुंगाई नुंगाई लेरे उको अइना हंदक युमना थोलकपसे असुमना थोकनबो ओइरमाले अइ चटलगे अइगी इमाबसु नखोइना खरि जिंगसिनबिरो उको हादना ननावगी मंगलांदा थोइबा लालगा हरमी ननाव मेकअप खंतोक थोरई ए करिनो करि मंगनो होजिकिदबा हादना ननाव कपखलई थोइबा कौदना कन्न कपलई माना कप खोजेनु ताबदगी ममासे तुलमदी सेंथरई ननाव केदोरे हादन हंगी मंगद उबा वारी खुदिमक लोइन ममारा तमलरे मसिदगी नोंगालमदाइगी मतम मसिदा ममा मचा अनि से थोइबु उनबनि हादना मखोइ लाखि युमदा लेरमद्री होजि फबा मखोइजि हॉस्पिटल लेरमली हॉस्पिटल तमना मखोइ लाए अदुबु हाइबगा तौबगा ननाव अमदि माग ममाना हॉस्पिटल से हेक योबगदी मंगताकता हाइरमखिबा सारमखिबा वारी कयादो चपचाना थोलम्मी थवाई याउद्रबा थोइबगी हक्चांग असे थेंगदबा नतना मखोइ करिगुम पामबै अमता लैखिदे कबलिबसिंग अदुगी मनाक्ता ननाव अमदि माग ममा चंगसिले ननावबु हेक उबदगी थोइबगी ममासे कन्न तेंथारई ननावबु कोनना कबलई अमुकसु मचाबु कौररी इमागी बुंगो थोइबा नंगी नताव ननाव लाकले
Nanau lakle se nanau nangbu kauriye amuktu khummo karigi nangni imabu thadokna chalibano hanak nangni yumna thorakpase asumna thoknabra asumna tawnabra haduna mama asina thawai yamna chakna macha asibu tengtha kaplari matomda pokjaba machani makhoi numit tha yengjabagum yenglibani adubu mamang tak thokhiba ahal singi mapugi matamgi charon surongi wari kaya asina maram orega changhaidaba chalhaidaba mafum asomna chatlubadagi kaisum maral lejadraba thoibigi putsida asumna thokhibani nanausu yamna penkhide yamani ngamkhide mahaksu ningamdaba kaya asina khalli lambi asomda maigai asomda chapcha maming asi pannana asida changbi yade haba kaya asliram tarabadi chalamoi ko habse ma taksi sonki adubu mapugi nongdamni laibakta asumna tho haduna tamkhibani changna ningamda marup mapang senau khaino haduna tamkhibana asumna thokhibani ngasidi nongmagi matam asum hawkhibani na thoibagi mathau mangam losingkre sorat phawbo loikrabani adubu nanaudi maga matam ayamada pullaga dalerakpani na wakhal kaya si khalli nisingli karigma matamda numit adugi thodoksin magi mitta mathang urole thoibana numit tumaktada ahumlak mari wanthakiba mahangna akibagi wa kaya ma hakiba hek yarokka matamdana singkhong adu ubada mana yamna haraujakiba nungaijakiba chong phankiba lawjakiba hojiksu magi mitta uri amuksu aroibada sonthangna mana haramkiba waamsini singli khong makak habada mamana likiba wadidasu adum manarakli matam maduda ibo yaima hariba nupa du hakjang ado lakholakka matamda khong maka amadi phangkide habagi wari kaya ama leibado nisinglikli thoibanasu numit aduda khong maka ki wari haikiba mana ki kiba sonkiba khudi masing se ningsing miludagi pirang ta kiba natana kadi mata laikide asibatana mangjai lehauba singna makhoi bu ningsing la solhauba natana kari tawni adubu aroibada nanauna magi mafuna sonki kachaki itaw marup ngasi nangna khudong thiba nangliba sidagi makha tabada sikriba nupadugi thawaina amukhana nangi imung manungda awaba khudong thibase nanghanbidaba osnuko aina mapu maada khurumjari haduna mana aroiboina mamana babu amadi matung tarakpada thodoksingsi thokdanaba khurumjaki wari ase asengmadi yumpham ojaraga khara hapchinjaraga puthokjabani wari ase pathokka matamda soikiba lankiba kaya ama yarbasu akpigani aduga wari na chomna miyamgi damakta leptana wari mathang puthoknaba honabadasu mayamna support tobiyu mateng pangbiyu ꯑꯩꯈꯣꯏꯒꯤ ꯖꯤꯄꯦ ꯅꯝꯕꯔ ꯃꯈꯥꯗ ꯄꯤꯖꯔꯤꯕꯁꯤꯗꯁꯨ ꯃꯌꯥꯝꯅ ꯀꯔꯤꯒꯨꯝꯕꯗ ꯄꯨꯛꯅꯤꯡ ꯊꯧꯒꯠꯄꯤꯗꯨꯅ ꯃꯇꯦꯡ ꯄꯥꯡꯕꯤꯅꯤꯡ ꯂꯩꯔꯕꯁꯨ ꯄꯥꯡꯕꯤꯌꯨ ꯍꯥꯏꯗꯨꯅ ꯍꯥꯏꯖꯔꯤ ꯃꯌꯥꯝꯕꯨ ꯑꯔꯣꯏꯕꯗ